ꯉꯁꯤꯒꯤ ꯚꯤꯗꯤꯑꯣꯁꯤꯗꯤ ꯗꯕꯜ ꯕꯇꯝꯒꯤ ꯃꯇꯥꯡꯗ ꯇꯥꯛꯆꯒꯦ꯫ ꯃꯃꯥꯡꯗ ꯗꯕꯜ ꯇꯣꯞꯀꯤ ꯃꯇꯥꯡꯗ ꯇꯥꯛꯈ꯭ꯔꯦ꯫ ꯗꯕꯜ ꯇꯣꯞꯀꯤ ꯑꯣꯄꯣꯖꯤꯠꯅꯤ ꯗꯕꯜ ꯕꯇꯝꯁꯦ꯫ ꯗꯕꯜ ꯇꯣꯞꯇꯅ ꯃꯥꯔꯀꯦꯠꯅ ꯃꯊꯛ ꯀꯥꯈꯠꯂꯛꯄ ꯃꯇꯝꯗ ꯗꯕꯜ ꯇꯣꯞ ꯊꯣꯛ ꯇꯥꯔꯒꯗꯤ ꯇ꯭ꯔꯦꯟꯗꯣ ꯔꯤꯚꯔꯁ ꯇꯧꯋꯦ ꯍꯥꯏꯕꯒꯤ ꯄ꯭ꯔꯣꯕꯦꯕꯤꯂꯤꯇꯤ ꯋꯥꯡꯉꯦꯅ ꯍꯥꯏꯅꯩꯀꯣ꯫ ꯇ꯭ꯔꯦꯟ ꯔꯤꯚꯔꯁ ꯇꯧꯗ꯭ꯔꯃꯛꯁꯨ ꯃꯥꯔꯀꯦꯠꯅ ꯃꯊꯛꯇ ꯀꯥꯈꯠꯂꯛꯄ ꯃꯇꯝꯗ ꯗꯕꯜ ꯇꯣꯞ ꯊꯣꯛ ꯇꯥꯔꯒꯗꯤ, ꯃꯥꯅ ꯃꯊꯛꯇ ꯀꯥꯈꯠꯂꯛꯏꯗꯣ ꯑꯗꯨ ꯁꯣꯟꯊꯔꯦ ꯍꯥꯏꯕꯒꯤ ꯁꯥꯏꯟꯅꯦꯕ꯫ ꯑꯗꯨꯒ ꯗꯕꯜ ꯕꯇꯝꯁꯤꯅ ꯃꯥꯔꯀꯦꯠꯅ ꯃꯈꯥꯗ ꯀꯨꯝꯊꯔꯛꯄ ꯃꯇꯝꯗ, ꯃꯥꯔꯀꯦꯠꯅ ꯃꯈꯥꯗ ꯀꯨꯝꯊꯔꯛꯄ ꯃꯇꯝꯗ ꯀꯔꯤꯒꯨꯝꯕ ꯗꯕꯜ ꯕꯇꯝ ꯊꯣꯛ ꯇꯥꯔꯒꯗꯤ ꯃꯈꯥꯗ ꯀꯨꯝꯊꯔꯛꯏꯕ ꯃꯥꯒꯤ ꯈꯣꯡꯆꯠꯇꯣ ꯁꯣꯟꯊꯔꯛꯑꯦ, ꯑꯣꯔ ꯁꯣꯟꯊꯔꯛꯄꯗꯨꯅ ꯃꯔꯝ ꯑꯣꯏꯔꯒ ꯁꯤꯗꯒꯤꯗꯤ ꯔꯤꯚꯔꯁ ꯇꯧꯔꯒ ꯃꯊꯛꯂꯣꯝꯗ ꯀꯥꯒꯗꯣꯔꯦ ꯍꯥꯏꯕꯒꯤ ꯁꯥꯏꯟ ꯑꯃꯅꯦꯅ ꯑꯩꯈꯣꯏꯅ ꯂꯧꯅꯩꯀꯣ꯫ ꯆꯥꯔꯠꯇ ꯌꯦꯡꯁꯤ꯫ ꯆꯥꯔꯠꯇ ꯌꯦꯡꯕꯗ ꯃꯥꯒꯤ ꯃꯁꯛꯁꯦ Wꯒꯤ ꯃꯑꯣꯡꯗ ꯂꯩ, ꯑꯗꯨꯅ W pattern ꯀꯥꯏꯅꯁꯨ ꯍꯥꯏꯔꯒ ꯈꯪꯅꯩꯕ꯫ ꯁꯤꯗ ꯇꯣ ꯃꯥꯔꯀꯦꯠ ꯁꯤꯗꯩꯗ ꯀꯨꯝꯊꯔꯛꯏꯗꯅ, ꯃꯥꯔꯀꯦꯠꯅ ꯁꯤꯗ ꯃꯇꯝ ꯈꯔ ꯀꯨꯝꯊꯔꯝꯃꯦ, ꯑꯗꯨꯒ ꯁꯤ ꯊꯣꯔꯛꯑ ꯃꯇꯨꯡꯗ ꯀꯩꯗꯧꯕ, ꯍꯥꯏꯔꯤꯕ ꯃꯈꯥꯗ ꯀꯨꯝꯊꯔꯛꯄꯒꯤ ꯈꯣꯡꯖꯪꯁꯦ ꯁꯤ ꯔꯤꯚꯔꯁ ꯇꯧꯔꯒ ꯃꯊꯛꯇ ꯑꯃꯨꯛ ꯀꯥꯈꯤꯕ ꯀꯣ꯫ ꯑꯦꯕ꯭ꯔꯤ ꯇꯥꯏꯝ ꯋꯥꯔꯛ ꯇꯧꯒꯅꯤ ꯍꯥꯏꯕ ꯂꯩꯇꯦꯀꯣ꯫ ꯁꯤꯗ ꯑꯩꯅ ꯑꯦꯛꯖꯥꯝꯄꯜ ꯄꯤꯕꯁꯤꯗꯗꯤ, ꯗꯕꯜ ꯕꯇꯝ ꯊꯣꯛꯑꯕ ꯃꯇꯨꯡꯗ ꯃꯥꯔꯀꯦꯠ ꯃꯊꯛꯇ ꯆꯠꯈꯤꯕꯒꯤ ꯑꯦꯛꯖꯥꯝꯄꯜ ꯄꯤꯕꯒꯤ ꯋꯥꯅꯦꯕ꯫ ꯗꯕꯜ ꯕꯇꯝꯕꯨ ꯊꯣꯛ ꯇꯥꯔꯒꯗꯤ ꯑꯦꯕ꯭ꯔꯤ ꯇꯥꯏꯝ ꯋꯥꯔꯛ ꯇꯧꯒꯅꯤ ꯍꯥꯏꯕꯒꯤ ꯋꯥꯈꯜꯗꯨꯃ ꯊꯥꯗꯣꯛꯁꯦ, ꯃꯔꯝꯗꯤ ꯋꯥꯔꯛ ꯇꯧꯗꯕ ꯃꯌꯥꯝ ꯑꯃꯁꯨ ꯌꯥꯎꯅꯦꯕ, ꯑꯗꯨꯕꯨ ꯑꯌꯥꯝꯕ ꯃꯇꯝꯗ ꯋꯥꯔꯛ ꯇꯧꯋꯦ ꯍꯥꯏꯕꯒꯤꯅꯦꯕ ꯀꯣ꯫ ꯑꯗ ꯃꯥꯔꯀꯦꯠꯅ ꯃꯈꯥꯗ ꯀꯨꯝꯊꯔꯛꯄ ꯃꯇꯝꯗ ꯗꯕꯜ ꯕꯇꯝ ꯊꯣꯛ ꯇꯥꯔꯒꯗꯤ ꯇ꯭ꯔꯦꯟꯁꯤ ꯔꯤꯚꯔꯁ ꯇꯧꯋꯦ ꯍꯥꯏꯅꯦꯕ꯫ ꯑꯗꯨ ꯃꯈꯥꯗ ꯀꯨꯝꯊꯔꯛꯄ ꯍꯥꯏꯕꯁꯦ ꯗꯥꯎꯟ ꯇ꯭ꯔꯦꯟ ꯑꯣꯏꯒꯗꯣꯔꯤꯕ꯭ꯔꯥ, ꯀꯔꯤ ꯑꯣꯏꯒꯗꯣꯏꯅꯣ ꯍꯥꯏꯗꯣ, ꯃꯈꯥꯗ ꯀꯨꯝꯊꯔꯛꯄ ꯍꯥꯏꯕꯁꯦ ꯗꯥꯎꯟ ꯇ꯭ꯔꯦꯟ ꯑꯃ ꯑꯣꯏꯕꯁꯨ ꯌꯥꯏ ꯀꯣ, ꯑꯗꯨꯒ ꯁꯤ ꯃꯈꯥꯗ ꯊꯣꯛꯑꯒ ꯆꯠꯈꯤꯕꯁꯨ ꯌꯥꯏ, ꯑꯣꯔ ꯃꯥꯔꯀꯦꯠꯁꯤꯅ ꯌꯥꯝꯅ ꯆꯥꯎꯅ ꯑꯞ ꯇ꯭ꯔꯦꯟ ꯑꯃ ꯑꯣꯏꯔꯦꯅ ꯈꯜꯂꯁꯦꯕꯀꯣ꯫ ꯁꯤ ꯑꯞ ꯇ꯭ꯔꯦꯟꯅꯤ, ꯁꯤ ꯑꯞ ꯇ꯭ꯔꯦꯟꯅꯤꯗꯅ꯫ ꯑꯗꯣ ꯑꯞ ꯇ꯭ꯔꯦꯟ ꯑꯃꯒꯤ ꯄꯨꯜ ꯕꯦꯛꯁꯦ ꯁꯤꯗꯩꯁꯤꯗ ꯊꯣꯛꯄꯁꯨ ꯀꯩꯁꯨ ꯀꯥꯏꯗꯦꯕ꯫ ꯑꯞ ꯇ꯭ꯔꯦꯟ ꯑꯃꯒꯤ ꯄꯨꯜ ꯕꯦꯛꯇ ꯊꯣꯛꯄ ꯍꯥꯏꯕꯗꯤ ꯑꯁꯤ ꯑꯞ ꯇ꯭ꯔꯦꯟꯅꯦꯗꯅ, ꯑꯗꯨꯒ ꯁꯤꯁꯦ ꯄꯨꯜ ꯕꯦꯛꯅꯦꯕ꯫ ꯁꯤꯒꯤ ꯄꯨꯜ ꯕꯦꯛꯁꯤꯒꯤ ꯃꯈꯥꯗ ꯊꯣꯛꯑꯁꯨ ꯀꯩꯁꯨ ꯀꯥꯏꯗꯦꯕ꯫ ꯑꯗꯨ ꯑꯣꯏꯇꯥꯔꯒꯁꯨ ꯑꯩꯈꯣꯏꯅ ꯗꯕꯜ ꯕꯇꯝꯅꯤ ꯍꯥꯏꯔꯒ ꯈꯪꯅꯩꯌꯦꯕꯀꯣ꯫ ꯄꯨꯜ ꯕꯦꯛ ꯍꯥꯏꯕꯁꯦ ꯑꯩꯈꯣꯏꯅ ꯖꯨꯝ ꯇꯧꯔ ꯌꯦꯡ ꯇꯥꯔꯒꯗꯤ ꯁꯤ ꯑꯞ ꯇ꯭ꯔꯦꯟꯒꯤ ꯄꯨꯜ ꯕꯦꯛ ꯑꯣꯏꯇꯥꯔꯒꯁꯨ ꯁꯤ ꯗꯥꯎꯟꯗ ꯆꯠꯂꯤꯗꯅ, ꯑꯗꯨꯅ ꯃꯥꯔꯀꯦꯠꯅ ꯃꯈꯥꯗ ꯀꯨꯝꯊꯔꯛꯄ ꯃꯇꯝꯗ ꯊꯣꯛꯄꯅꯦ ꯍꯥꯏꯗꯣ ꯁꯤꯗꯁꯨ ꯁꯨꯝ ꯚꯦꯂꯤꯠ ꯑꯣꯏꯌꯦꯕ꯫ ꯒ꯭ꯌꯥꯟ ꯇꯥꯔꯅꯤ? ꯑꯗꯣ ꯃꯥꯒꯤ ꯅꯦꯆꯔꯁꯦ ꯑꯩ ꯍꯥꯏꯐꯦꯠꯇꯪ ꯌꯦꯛꯊꯣꯛꯑꯒ ꯌꯦꯡꯁꯤꯀꯣ, ꯗꯕꯜ ꯕꯇꯝꯒꯤ ꯃꯥꯒꯤ ꯅꯦꯆꯔꯁꯦ꯫ ꯃꯥꯔꯀꯦꯠꯅ ꯃꯈꯥꯗ ꯀꯨꯝꯊꯔꯛꯄ ꯍꯥꯏꯕꯗꯤ ꯂꯣꯋꯔ ꯂꯣ, ꯂꯣꯋꯔ ꯂꯣ ꯑꯣꯏꯅ ꯐꯣꯔꯝ ꯇꯧꯔꯒ ꯆꯠꯀꯗꯣꯏꯅꯦꯕ꯫ ꯁꯨꯃꯥꯏꯅ ꯂꯣ ꯀꯣ, ꯄꯨꯜ ꯕꯦꯛ, ꯑꯗꯨꯒ ꯃꯊꯪꯒꯤ ꯑꯃꯨꯛ ꯑꯅꯧꯕ ꯂꯣ ꯑꯃ ꯐꯣꯔꯝ ꯇꯧꯕ, ꯂꯣꯋꯔ ꯂꯣ ꯑꯃꯀꯣ, ꯑꯗꯒꯤ ꯄꯨꯜ ꯕꯦꯛ ꯍꯥꯏꯅ ꯀꯥꯈꯠꯂꯛꯀꯗꯣꯏꯅꯤ꯫ ꯍꯥꯏꯔꯤꯕ ꯄꯨꯜ ꯕꯦꯛꯁꯦ ꯃꯃꯥꯡꯒꯤ ꯁꯤꯒꯤ ꯁ꯭ꯋꯤꯡꯁꯤꯒꯤ ꯃꯊꯛꯇ ꯁꯨꯃꯥꯏꯅ ꯕ꯭ꯔꯦꯛ ꯇꯧꯔ ꯆꯠꯈꯤꯕ ꯌꯥꯗꯦ꯫ ꯀꯔꯤꯒꯨꯝꯕ ꯕ꯭ꯔꯦꯛ ꯇꯧꯈꯤ ꯇꯥꯔꯒꯗꯤ ꯃꯥꯔꯀꯦꯠꯇꯨꯅ ꯗꯥꯎꯟ ꯇ꯭ꯔꯦꯟ ꯑꯣꯏ ꯍꯥꯏꯕꯒꯤ ꯃꯥꯒꯤ ꯔꯨꯜꯗꯨꯃ ꯚꯥꯏꯑꯣꯂꯦꯠ ꯇꯧꯔꯦꯕꯀꯣ꯫ ꯑꯗꯨꯅ ꯁꯤꯗꯒꯤ ꯀꯩꯗꯧꯕ, ꯗꯥꯎꯟ ꯇ꯭ꯔꯦꯟ ꯑꯃ ꯑꯣꯏꯒꯦ ꯍꯥꯏ ꯇꯥꯔꯒꯗꯤ ꯀꯩꯗꯧꯕ, ꯁꯤꯒꯤ ꯃꯥꯒꯤ ꯁ꯭ꯋꯤꯡ ꯍꯥꯏꯁꯦ, ꯁꯤꯒꯤ ꯄꯨꯜ ꯕꯦꯛ ꯄꯤꯔꯛꯈꯤꯕ ꯍꯥꯏꯁꯦ, ꯁꯤ ꯕ꯭ꯔꯦꯛ ꯇꯧꯗꯕꯤꯗ ꯁꯤꯗꯒꯤ ꯑꯃꯨꯛ ꯃꯈꯥꯗ ꯑꯃꯨꯛ ꯀꯨꯝꯊꯈꯤꯗꯧꯕ, ꯂꯣꯋꯔ ꯂꯣ ꯑꯣꯏꯅ ꯐꯣꯔꯝ ꯇꯧꯒꯗꯧꯕ꯫ ꯑꯗꯨ ꯑꯣꯏꯇꯥꯔꯗꯤ ꯃꯁꯤꯕꯨ ꯑꯩꯈꯣꯏꯅ ꯗꯥꯎꯟ ꯇ꯭ꯔꯦꯟ, ꯍꯦꯜꯗꯤ ꯑꯣꯏꯕ ꯗꯥꯎꯟ ꯇ꯭ꯔꯦꯟ ꯑꯃ ꯑꯣꯏꯌꯦꯅ ꯍꯥꯏꯒꯅꯦꯕꯀꯣ꯫ ꯑꯗꯣ ꯀꯔꯤꯒꯨꯝꯕ ꯍꯥꯏꯔꯤꯕ ꯁꯤꯒꯤ ꯁ꯭ꯋꯤꯡꯁꯦ ꯀꯔꯤꯒꯨꯝꯕ ꯃꯥꯔꯀꯦꯠꯁꯤꯅ ꯁꯨꯝ ꯀꯥꯈꯠꯂꯒ ꯕ꯭ꯔꯦꯛ ꯇꯧꯈꯤ ꯇꯥꯔꯒꯗꯤ, ꯍꯥꯏꯔꯤꯕ ꯁꯤꯗ ꯗꯥꯎꯟ ꯇ꯭ꯔꯦꯟ ꯀꯨꯝꯃꯛꯏꯁꯦ, ꯁꯤꯗꯩꯗ ꯗꯥꯎꯟ ꯇ꯭ꯔꯦꯟ ꯀꯨꯝꯃꯛꯏꯁꯦ, ꯁꯨꯝꯕ ꯁ꯭ꯋꯤꯡꯁꯦ ꯕ꯭ꯔꯦꯛ ꯇꯧꯈꯤ ꯇꯥꯔꯒꯗꯤ ꯃꯄꯥꯡꯒꯜ ꯁꯣꯟꯊꯔꯛꯑꯦꯅ ꯑꯩꯈꯣꯏꯅ ꯂꯧꯒꯅꯦꯕ꯫ ꯃꯄꯥꯡꯒꯜ ꯁꯣꯟꯊꯔꯛꯑꯦ ꯍꯥꯏꯕꯗꯤ ꯇ꯭ꯔꯦꯟꯗꯣ ꯔꯤꯚꯔꯁ ꯇꯧꯒꯗꯣꯔꯦꯅ ꯂꯧꯒꯗꯣꯏꯅꯦꯕꯀꯣ꯫ ꯑꯗ ꯗꯕꯜ ꯕꯇꯝ ꯊꯣꯛꯄ ꯃꯇꯝꯗ ꯀꯔꯝ ꯀꯔꯝꯕ ꯃꯥꯒꯤ ꯀꯦꯔꯦꯛꯇꯔꯗꯨ ꯌꯦꯡꯁꯦꯕ꯫ ꯃꯥꯔꯀꯦꯠꯁꯤꯅ ꯁꯨꯝ ꯀꯨꯝꯊꯔꯛꯑꯦ ꯀꯣ, ꯑꯃꯨꯛꯀꯁꯨ ꯄꯨꯜ ꯕꯦꯛ, ꯑꯗꯒꯤ ꯑꯃꯨꯛ ꯍꯦꯟꯅ ꯂꯣꯋꯔ ꯂꯣ ꯑꯃ ꯐꯣꯔꯝ ꯇꯧꯈ꯭ꯔꯦ꯫ ꯑꯗꯨ ꯑꯣꯏꯇꯥꯔꯒꯗꯤ ꯌꯥꯝꯅ ꯍꯦꯜꯗꯤ ꯑꯣꯏꯕ ꯗꯥꯎꯟ ꯇ꯭ꯔꯦꯟꯅꯦꯅ ꯂꯧꯒꯅꯦꯕꯀꯣ꯫ ꯗꯥꯎꯟ ꯇ꯭ꯔꯦꯟ ꯅꯠꯇ꯭ꯔꯒꯁꯨ ꯑꯁꯤ ꯀꯩꯅꯣ ꯑꯣꯏꯕ ꯌꯥꯏꯀꯣ, ꯄꯨꯜ ꯕꯦꯛ, ꯑꯞ ꯇ꯭ꯔꯦꯟ ꯑꯃꯒꯤ ꯄꯨꯜ ꯕꯦꯛ ꯑꯣꯏꯕꯁꯨ ꯌꯥꯏꯀꯣ꯫ ꯑꯞ ꯇ꯭ꯔꯦꯟ ꯑꯃꯒꯤ ꯄꯨꯜ ꯕꯦꯛꯁꯦ ꯑꯩꯈꯣꯏꯅ ꯖꯨꯝ ꯇꯧꯁꯤꯜꯂꯒ ꯅꯠꯇ꯭ꯔꯒ ꯂꯣꯋꯔ ꯇꯥꯏꯝ ꯐ꯭ꯔꯦꯝꯗ ꯌꯦꯡ ꯇꯥꯔꯒꯗꯤ ꯃꯁꯦ ꯗꯥꯎꯟ ꯇ꯭ꯔꯦꯟ ꯑꯃꯒꯤ ꯅꯦꯆꯔꯗ ꯎꯒꯅꯦꯕꯀꯣ꯫ ꯑꯗꯒꯤ ꯂꯣꯋꯔ ꯂꯣ ꯑꯃ ꯐꯣꯔꯝ ꯇꯧꯔꯦ, ꯑꯗꯨꯒ ꯑꯃꯨꯛ ꯄꯨꯜ ꯕꯦꯛ ꯍꯥꯏꯅ ꯑꯃꯨꯛ ꯂꯥꯛꯑꯦꯕ꯫ ꯑꯗꯒꯤ ꯑꯃꯨꯛ ꯃꯥꯔꯀꯦꯠꯁꯦ ꯑꯃꯨꯛ ꯃꯈꯥꯗ ꯀꯨꯝꯊꯔꯛꯑꯦ꯫ ꯍꯟꯗꯛꯇꯤ ꯃꯈꯥꯗ ꯀꯨꯝꯊꯔꯛꯄ ꯃꯇꯝꯗ ꯑꯅꯧꯕ ꯂꯣꯋꯔ ꯂꯣ ꯑꯃ ꯐꯣꯔꯝ ꯇꯧꯕ ꯉꯝꯗꯕ, ꯍꯥꯏꯕꯗꯤ ꯃꯃꯥꯡꯒꯤ ꯂꯣꯁꯦ ꯁꯤꯒꯤ ꯃꯈꯥꯗ ꯃꯥꯔꯀꯦꯠꯁꯦ ꯆꯠꯊꯕ ꯉꯝꯗꯕ, ꯑꯗꯨꯒ ꯁꯤꯒꯤ ꯍꯥꯏꯗꯤ ꯔꯥꯎꯟ ꯐꯤꯒꯔ, ꯁꯤꯒꯤ ꯄ꯭ꯔꯥꯏꯁꯁꯤꯒꯤ ꯃꯅꯥꯛ ꯌꯧꯔꯝꯃꯒ ꯀꯩꯗꯧꯕ, ꯃꯥꯔꯀꯦꯠꯁꯦ ꯃꯊꯛꯇ ꯑꯃꯨꯛ ꯀꯥꯈꯠꯈꯤꯕ ꯍꯥꯏꯇꯥꯔꯦ꯫ ꯒ꯭ꯌꯥꯟ ꯇꯥꯔꯦꯀꯣ? ꯁꯤꯒꯤ ꯍꯥꯏꯔꯤꯕ ꯂꯣꯁꯤ ꯕ꯭ꯔꯦꯛ ꯇꯧꯔꯝꯗꯕ ꯍꯥꯏꯕꯁꯦ ꯃꯥꯔꯀꯦꯠ ꯇ꯭ꯔꯦꯟꯗꯨꯒꯤ ꯋꯤꯛꯅꯦꯁꯅꯦꯕ꯫ ꯍꯥꯏꯔꯤꯕ ꯗꯥꯎꯟ ꯇ꯭ꯔꯦꯟꯗꯣ ꯋꯤꯛ ꯑꯣꯏꯔꯦ ꯍꯥꯏꯕꯒꯤ ꯁꯥꯏꯟꯅꯦꯕ꯫ ꯑꯗꯨꯒ ꯃꯥꯔꯀꯦꯠꯁꯦ ꯁꯨꯝ ꯁꯨꯝ ꯀꯥꯈꯠꯂꯒ ꯀꯃꯥꯏꯅ ꯇꯧꯏ ꯀꯥꯟꯁꯤꯗ, ꯍꯟꯗꯛꯇꯤ ꯃꯃꯥꯡꯒꯤ ꯁꯤꯒꯤ ꯁ꯭ꯋꯤꯡꯁꯦ, ꯁꯤꯒꯤ ꯃꯄꯥꯁꯦ ꯕ꯭ꯔꯦꯛ ꯇꯧꯈꯤꯕ ꯍꯥꯏꯇꯥꯔꯦ, ꯂꯥꯟꯊꯣꯛꯑꯒ ꯃꯊꯛꯂꯣꯝꯗ ꯀꯥꯈꯠꯈꯤꯕ꯫ ꯑꯗꯨ ꯑꯣꯏꯇꯥꯔꯒꯗꯤ ꯁꯤꯗꯩꯗ ꯋꯤꯛꯅꯦꯁ ꯈꯔ ꯑꯣꯏꯔꯦ ꯍꯥꯏꯕꯒꯤ ꯁꯥꯏꯟꯗꯣ, ꯌꯥꯝꯅ ꯁꯥꯊꯤꯅ ꯋꯤꯛ ꯑꯣꯏꯈ꯭ꯔꯦ ꯍꯥꯏꯕꯒꯤ ꯀꯟꯐꯥꯔꯝ ꯑꯃ ꯑꯣꯏꯌꯦꯅ ꯂꯧꯒꯅꯦꯕ꯫ ꯑꯗꯨꯀꯥꯟꯗꯨꯗ ꯑꯩꯈꯣꯏꯅ ꯗꯕꯜ ꯕꯇꯝ ꯊꯣꯛꯏ ꯍꯥꯏꯒꯅꯤ꯫ ꯒ꯭ꯌꯥꯟ ꯇꯥꯔꯦꯀꯣ? ꯍꯥꯏꯕꯗꯤ ꯃꯥꯒꯤ ꯔꯨꯜ ꯑꯃ ꯂꯩꯖꯩꯅ, ꯃꯥꯔꯀꯦꯠꯅ ꯗꯥꯎꯟ ꯆꯠꯄꯒꯤꯀꯣ, ꯂꯣꯋꯔ ꯂꯣ ꯐꯣꯔꯝ ꯇꯧꯕ ꯀꯣ, ꯁꯤꯒꯤ ꯃꯊꯛꯀꯤ ꯁ꯭ꯋꯤꯡꯁꯦ ꯕ꯭ꯔꯦꯛ ꯇꯧꯈꯤꯗꯕ ꯍꯥꯏꯕꯗꯣ ꯑꯍꯥꯟꯕ ꯑꯣꯏꯅ ꯐ꯭ꯔꯦꯁ ꯑꯣꯏꯅ ꯕ꯭ꯔꯦꯛ ꯇꯧꯈ꯭ꯔꯦꯕ꯫ ꯑꯗꯨꯀꯥꯟꯗ ꯃꯥꯔꯀꯦꯠꯇꯣ ꯌꯥꯝꯅ ꯋꯤꯛ ꯑꯣꯏꯔꯦ ꯍꯥꯏꯕꯗꯣ ꯂꯧꯒꯅꯦꯕ, ꯗꯥꯎꯟ ꯇ꯭ꯔꯦꯟꯗꯣ꯫ ꯗꯥꯎꯟ ꯇ꯭ꯔꯦꯟ ꯑꯃ ꯋꯤꯛ ꯑꯣꯏꯔꯦ ꯍꯥꯏꯕꯗꯤ ꯀꯩꯗꯧꯕ? ꯑꯅꯧꯕ ꯑꯞ ꯇ꯭ꯔꯦꯟ ꯑꯃ ꯐꯣꯔꯝ ꯇꯧꯕꯒꯤ ꯄ꯭ꯔꯣꯕꯦꯕꯤꯂꯤꯇꯤ ꯋꯥꯡꯉꯦ꯫ ꯑꯞ ꯇ꯭ꯔꯦꯟꯃꯛ ꯅꯠꯇ ꯇꯥꯔꯒꯁꯨ ꯃꯇꯝ ꯈꯔꯗꯤ ꯃꯊꯛꯂꯣꯝꯗ ꯆꯠꯄꯒꯤ ꯄ꯭ꯔꯣꯕꯦꯕꯤꯂꯤꯇꯤ ꯋꯥꯡꯉꯦ ꯍꯥꯏꯕꯒꯤ ꯑꯗꯨꯝꯕꯒꯤ ꯁꯥꯏꯟ ꯑꯃꯅꯦꯕ꯫ ꯒ꯭ꯌꯥꯟ ꯇꯥꯔꯦꯀꯣ? ꯑꯗꯨꯅ ꯑꯩꯈꯣꯏꯅ ꯀꯃꯥꯏꯅ ꯇ꯭ꯔꯦꯗ ꯇꯧꯒꯅꯤ ꯍꯥꯏ ꯇꯥꯔꯒꯗꯤ, ꯅꯦꯛ ꯂꯥꯏꯟ ꯑꯃ ꯌꯦꯛꯊꯣꯛꯀꯅꯤ꯫ ꯅꯦꯛ ꯂꯥꯏꯟ ꯍꯥꯏꯁꯦ ꯀꯥꯏꯗ ꯌꯦꯛꯀꯅꯤ ꯀꯥꯟꯁꯤꯗ, ꯁꯤꯗ, ꯁꯤꯒꯤ W pattern ꯃꯥꯟꯕ ꯑꯃ ꯊꯣꯛꯏꯁꯦ, W ꯃꯥꯟꯕꯁꯦ, ꯁꯤꯒꯤ ꯃꯊꯛꯁꯦ, ꯁꯤꯒꯤ ꯁ꯭ꯋꯤꯡ ꯍꯥꯏ ꯃꯆꯥꯁꯦ, ꯁꯤꯗꯩꯁꯤꯗ ꯑꯩꯈꯣꯏꯅ ꯍꯣꯔꯥꯏꯖꯦꯟꯇꯦꯜ ꯂꯥꯏꯟ ꯑꯃ ꯆꯤꯡꯊꯣꯛꯀꯅꯦꯕ꯫ ꯍꯥꯏꯔꯤꯕ ꯍꯣꯔꯥꯏꯖꯦꯟꯇꯦꯜ ꯂꯥꯏꯟꯁꯦ ꯀꯔꯤꯒꯨꯝꯕ ꯕ꯭ꯔꯦꯛ ꯆꯠꯈꯤ ꯇꯥꯔꯒꯗꯤ, ꯁꯤꯗꯩꯁꯤꯗ ꯑꯩꯈꯣꯏꯅ ꯕꯥꯏ ꯇꯧꯕꯒꯤ ꯑꯣꯄꯣꯔꯆꯨꯅꯤꯇꯤ ꯑꯃ ꯐꯪꯉꯦꯅ ꯂꯧꯒꯅꯦꯕ꯫ ꯁꯤ ꯀ꯭ꯂꯥꯁꯤꯀꯦꯜ ꯄ꯭ꯔꯥꯏꯁ ꯑꯦꯛꯁꯟꯅꯤꯀꯣ꯫ ꯁꯤ ꯑꯩꯈꯣꯏꯅ ꯁꯤꯗ ꯈꯛ ꯇ꯭ꯔꯦꯗ ꯇꯧꯅꯤ ꯍꯥꯏꯕ ꯅꯠꯇꯕ, ꯃꯥꯔꯀꯦꯠꯀ ꯑꯩꯈꯣꯏꯒ ꯄꯥꯎ ꯐꯥꯎꯅꯕꯁꯤꯗ, ꯁꯤꯗ ꯇ꯭ꯔꯦꯗ ꯇꯧꯗ꯭ꯔꯃꯛꯁꯨ, ꯅꯪꯅ ꯃꯥꯔꯀꯦꯠꯁꯦ ꯁꯤꯗ ꯕꯥꯏ ꯇꯧꯕꯒꯤ ꯑꯣꯄꯣꯔꯆꯨꯅꯤꯇꯤ ꯑꯃ ꯌꯦꯡꯉꯦꯅ ꯈꯜꯂꯁꯦꯕ꯫ ꯕꯥꯏꯃꯛ ꯇꯧꯍꯧꯗ ꯇꯥꯔꯒꯁꯨ, ꯃꯥꯔꯀꯦꯠꯁꯦ ꯁꯤꯗꯩꯁꯤꯗ ꯁꯨꯝ ꯀꯥꯈꯠꯂꯝꯃꯦꯅ ꯈꯜꯂꯁꯦꯕꯀꯣ, ꯑꯞ ꯇ꯭ꯔꯦꯟ ꯂꯥꯛꯑꯝꯃꯦꯅ ꯈꯜꯂꯁꯦ꯫ ꯁꯤꯗꯒꯤ ꯁꯝꯊꯔꯒ ꯁꯤ ꯄꯨꯜ ꯕꯦꯛ ꯑꯃ ꯂꯥꯛꯑꯦꯅ ꯈꯜꯂꯁꯦ꯫ ꯄꯨꯜ ꯕꯦꯛ ꯍꯥꯏꯁꯦ ꯃꯈꯥꯗ ꯀꯨꯝꯊꯔꯛꯏꯅꯦꯅ꯫ ꯑꯗꯨꯀꯥꯟꯗꯨꯗ ꯁꯤꯗ ꯗꯕꯜ ꯕꯇꯝ ꯑꯃ ꯊꯣꯛ ꯇꯥꯔꯒꯗꯤ, ꯍꯥꯏꯔꯤꯕ ꯄꯨꯜ ꯕꯦꯛꯁꯤ ꯋꯤꯛ ꯑꯣꯏꯔꯦ ꯀꯥꯏꯅ ꯅꯪꯅ ꯃꯥꯔꯀꯦꯠꯇꯒꯤ ꯏꯟꯐꯣꯔꯃꯦꯁꯟ ꯑꯃ ꯂꯧꯒꯗꯣꯏꯅꯦꯕ꯫ ꯑꯗꯨꯅꯦꯕ ꯑꯩꯈꯣꯏꯅ ꯇꯝꯃꯤꯁꯦ꯫ ꯗꯕꯜ ꯕꯇꯝꯁꯤ ꯌꯦꯡꯉꯒ ꯍꯦꯛꯇ ꯗꯕꯜ ꯕꯇꯝꯗ ꯇ꯭ꯔꯦꯗ ꯇꯧꯅꯤ ꯍꯥꯏꯕ ꯅꯠꯇꯦꯕ꯫ ꯑꯩꯈꯣꯏꯅ ꯃꯥꯔꯀꯦꯠ ꯑꯦꯅꯥꯂꯥꯏꯁ ꯇꯧꯔꯤꯁꯦ ꯄ꯭ꯔꯥꯏꯁ ꯑꯦꯛꯁꯟꯗ ꯑꯇꯩ ꯅꯠꯇꯦ, ꯃꯥꯔꯀꯦꯠꯀ ꯑꯩꯈꯣꯏꯒ ꯄꯥꯎ ꯐꯥꯎꯅꯩꯅꯦꯕ꯫ ꯃꯥꯔꯀꯦꯠꯅ ꯑꯩꯈꯣꯏꯗ ꯀꯔꯤꯒꯨꯝꯕ ꯄꯥꯎ ꯈꯔ ꯍꯥꯏꯔꯛꯏꯕꯀꯣ, ꯃꯣꯏꯅ ꯍꯥꯏꯔꯛꯏꯕ ꯄꯥꯎ ꯃꯌꯥꯝꯗꯨꯗ, "ꯑꯦ, ꯁꯤꯒꯤ ꯄꯨꯜ ꯕꯦꯛꯁꯦ ꯁꯣꯟꯊꯔꯛꯑꯦ, ꯁꯤꯒꯤ ꯗꯥꯎꯟ ꯇ꯭ꯔꯦꯟꯁꯦ ꯁꯣꯟꯊꯔꯛꯑꯦ" ꯍꯥꯏꯕꯒꯤ ꯑꯗꯨꯝꯕꯒꯤ ꯁꯤꯒꯅꯦꯜ ꯃꯌꯥꯝ ꯄꯤꯔꯛꯏꯕ꯫ ꯑꯗꯨꯒꯤ ꯄꯥꯎꯗꯣ ꯑꯩꯈꯣꯏꯅ ꯂꯧꯕꯒꯤ ꯋꯥꯅꯤꯗ꯫ ꯍꯥꯏꯔꯤꯕ ꯄꯦꯇꯔꯟ ꯃꯌꯥꯝꯁꯤꯗ ꯑꯩꯈꯣꯏꯅ ꯇ꯭ꯔꯦꯗ ꯇꯧꯒꯅꯤ ꯍꯥꯏꯕꯒꯤ ꯋꯥꯔꯤ ꯈꯛꯇꯁꯨ ꯅꯠꯇꯦꯗ ꯀꯣ꯫ ꯑꯗꯣ ꯌꯦꯡꯁꯤ ꯆꯥꯔꯠꯇ ꯀꯃꯥꯏꯅ ꯇꯧꯒꯦꯗꯣ꯫ ꯇꯣ, ꯁꯤꯗꯩꯁꯤꯗ ꯃꯥꯔꯀꯦꯠꯁꯦ ꯌꯦꯡꯉꯣ, ꯑꯞ ꯇ꯭ꯔꯦꯟ ꯑꯆꯧꯕ ꯑꯃ ꯁꯤꯗ ꯎꯕ ꯐꯪꯉꯦ ꯀꯣ꯫ ꯑꯗꯨꯒ ꯁꯤꯁꯦ ꯄꯨꯜ ꯕꯦꯛꯅꯦ꯫ ꯑꯗ ꯍꯥꯏꯔꯤꯕ ꯄꯨꯜ ꯕꯦꯛꯁꯦ ꯃꯈꯥꯔꯣꯝꯗ ꯀꯨꯝꯊꯩꯗꯅ, ꯁꯤꯁꯨ ꯂꯣꯋꯔ ꯇꯥꯏꯝ ꯐ꯭ꯔꯦꯝꯗꯗꯤ ꯗꯥꯎꯟ ꯇ꯭ꯔꯦꯟ ꯑꯆꯧꯕ ꯑꯃ ꯑꯣꯏꯗꯣꯏꯅꯦꯕ꯫ ꯍꯥꯏꯔꯤꯕ ꯄꯨꯜ ꯕꯦꯛꯁꯦ ꯁꯣꯟꯊꯔꯛꯑꯦ ꯍꯥꯏꯕꯁꯦ ꯁꯤꯗꯩꯁꯤꯗ ꯗꯕꯜ ꯕꯇꯝ ꯑꯃ ꯎꯕꯁꯤꯗ ꯑꯩꯈꯣꯏꯅ ꯈꯪꯕ ꯉꯝꯃꯦꯕ ꯀꯣ꯫ ꯑꯗꯣ ꯐꯖꯅ ꯑꯃꯨꯛꯇꯪ ꯌꯦꯡꯁꯤꯀꯣ꯫ ꯁꯤꯗ ꯃꯥꯔꯀꯦꯠꯁꯦ ꯂꯣ ꯑꯃ ꯐꯣꯝ ꯇꯧꯔꯦ, ꯄꯨꯜ ꯕꯦꯛ, ꯑꯗꯒꯤ ꯍꯦꯟꯅ ꯂꯣꯋꯔ ꯂꯣ ꯑꯃ ꯐꯣꯝ ꯇꯧꯔꯦꯀꯣ, ꯑꯗꯒꯤ ꯑꯃꯨꯛ ꯄꯨꯜ ꯕꯦꯛ ꯂꯥꯛꯑꯦ꯫ ꯍꯥꯏꯔꯤꯕ ꯄꯨꯜ ꯕꯦꯛꯁꯦ ꯃꯊꯛꯀꯤ ꯁꯤꯒꯤ ꯍꯥꯏꯁꯦ ꯕ꯭ꯔꯦꯛ ꯇꯧꯕ ꯉꯝꯗꯦꯀꯣ, ꯑꯗꯨꯒ ꯑꯃꯨꯛ ꯂꯣꯋꯔ ꯂꯣ ꯑꯃ ꯑꯃꯨꯛ ꯐꯣꯝ ꯇꯧꯔꯛꯑꯦ, ꯑꯗꯒꯤ ꯑꯃꯨꯛ ꯄꯨꯜ ꯕꯦꯛ ꯍꯥꯏꯅ ꯑꯃꯨꯛ ꯀꯥꯈꯠꯂꯛꯑꯦꯀꯣ꯫ ꯁꯤꯗꯩꯁꯤꯗꯅꯦ ꯗꯕꯜ ꯕꯇꯝ ꯊꯣꯔꯛꯏꯁꯦ꯫ ꯑꯗꯨꯒ ꯑꯃꯨꯛ ꯃꯈꯥꯔꯣꯝꯗ ꯑꯃꯨꯛ ꯀꯨꯝꯊꯔꯛꯄ ꯃꯇꯝꯗꯗꯤ ꯀꯃꯥꯏꯅ ꯇꯧꯋꯦ ꯀꯥꯏꯅ, ꯍꯥꯏꯔꯤꯕ ꯂꯣꯁꯦ ꯁꯤꯒꯤ ꯃꯈꯥ ꯆꯠꯊꯅ ꯂꯣꯋꯔ ꯂꯣ ꯑꯣꯏꯅ ꯐꯣꯝ ꯇꯧꯕ ꯉꯝꯗ꯭ꯔꯦꯕ꯫ ꯑꯗꯨꯒꯤ ꯃꯍꯨꯠꯇ ꯁꯤꯗꯒꯤ ꯃꯥꯔꯀꯦꯠꯁꯦ ꯃꯃꯥꯏ ꯂꯩꯔꯒ ꯀꯥꯈꯠꯈ꯭ꯔꯒ ꯀꯃꯥꯏꯅ ꯇꯧꯋꯦ ꯀꯥꯏꯅ, ꯃꯃꯥꯡꯒꯤ ꯁ꯭ꯋꯤꯡ ꯍꯥꯏꯁꯦ, ꯁꯤꯒꯤ ꯁ꯭ꯋꯤꯡ ꯍꯥꯏ ꯃꯆꯥꯁꯦ ꯁꯤꯒꯤ ꯃꯊꯛꯂꯣꯝꯗ ꯍꯦꯟꯅ ꯀꯥꯈꯠꯈꯤꯕ ꯍꯥꯏꯇꯥꯔꯦ꯫ ꯑꯗꯨ ꯑꯣꯏꯇꯥꯔꯒꯗꯤ ꯗꯥꯎꯟ ꯇ꯭ꯔꯦꯟ ꯑꯃꯒꯤ ꯍꯥꯏꯇꯥꯔꯦꯀꯣ, ꯁꯤ ꯑꯆꯧꯕ ꯑꯞ ꯇ꯭ꯔꯦꯟ ꯑꯃꯒꯤ ꯄꯨꯜ ꯕꯦꯛ ꯑꯣꯏꯇꯥꯔꯒꯁꯨ ꯑꯩ ꯗꯥꯎꯟ ꯇ꯭ꯔꯦꯟ ꯍꯥꯏꯒꯦ, ꯃꯥꯒꯤ ꯏꯁꯇ꯭ꯔꯛꯆꯔꯁꯤꯒꯤ ꯃꯇꯨꯡ ꯏꯟꯅꯀꯣ꯫ ꯗꯥꯎꯟ ꯇ꯭ꯔꯦꯟ ꯑꯃ ꯑꯣꯏꯌꯦ ꯍꯥꯏꯕꯒꯤ ꯔꯨꯜꯗꯣ ꯚꯥꯏꯑꯣꯂꯦꯠ ꯇꯧꯔꯕꯅꯦꯕ ꯑꯍꯥꯟꯕ ꯑꯣꯏꯅ ꯁꯤꯗ꯫ ꯍꯥꯏꯕꯗꯤ ꯂꯣꯋꯔ ꯂꯣ ꯐꯣꯝ ꯇꯧꯕ ꯉꯝꯃꯛꯇ꯭ꯔꯕ ꯀꯣ, ꯑꯗꯨꯒꯤ ꯃꯊꯛꯇ ꯍꯥꯏꯔꯤꯕ ꯁ꯭ꯋꯤꯡ ꯍꯥꯏꯁꯦ ꯃꯊꯛꯂꯣꯝꯗ ꯕ꯭ꯔꯦꯛ ꯇꯧꯔꯒ ꯆꯠꯈꯤꯕ ꯍꯥꯏꯕꯁꯦ ꯀꯩꯗꯧꯋꯦ ꯀꯥꯏꯅ, ꯍꯥꯏꯔꯤꯕ ꯗꯥꯎꯟ ꯇ꯭ꯔꯦꯟꯗꯣ ꯑꯗꯨ ꯃꯥꯒꯤ ꯔꯨꯜ ꯃꯌꯥꯝꯗꯣ ꯚꯥꯏꯑꯣꯂꯦꯠ ꯇꯧꯔꯕꯅꯦꯕ꯫ ꯑꯗꯨ ꯑꯣꯏꯇꯥꯔꯒꯗꯤ ꯀꯩꯗꯧꯕ, ꯗꯥꯎꯟ ꯇ꯭ꯔꯦꯟꯗꯣ ꯑꯩꯈꯣꯏꯅ ꯁꯣꯜꯂꯦꯅ ꯂꯧꯒꯅꯦꯕ꯫ ꯑꯗ ꯁꯤꯗ ꯑꯩꯈꯣꯏꯅ ꯇ꯭ꯔꯦꯗꯁꯦ ꯀꯃꯥꯏꯅ ꯇꯧꯅꯤ ꯍꯥꯏ ꯇꯥꯔꯒꯗꯤ, ꯁꯨꯃꯥꯏꯅ ꯕꯇꯝ ꯑꯅꯤ ꯐꯣꯝ ꯇꯧꯔꯕ, ꯑꯗꯨ ꯑꯣꯏꯇꯥꯔꯒꯗꯤ ꯑꯩꯈꯣꯏꯅ ꯅꯦꯛ ꯂꯥꯏꯟ ꯑꯃ ꯌꯦꯛꯊꯣꯛꯀꯅꯦꯕ꯫ ꯅꯦꯛ ꯂꯥꯏꯟ ꯍꯥꯏꯁꯤ ꯌꯥꯝꯅ ꯃꯔꯨ ꯑꯣꯏꯌꯦꯕꯀꯣ꯫ ꯁꯤꯗꯩꯁꯤꯗ ꯀꯣ, ꯁꯨꯝꯕ ꯑꯦꯔꯤꯌꯥꯁꯤꯗ ꯅꯤꯌꯔꯂꯤ ꯔꯥꯎꯟ ꯐꯤꯒꯔ ꯁ꯭ꯋꯥꯏꯁꯤꯗ ꯑꯗꯨꯝ ꯌꯦꯛꯀꯅꯤ꯫ ꯁꯤꯒꯤ ꯋꯤꯛꯁꯤꯒꯤ ꯃꯊꯛꯇ ꯌꯦꯛꯀꯦꯔꯥ ꯀꯩꯁꯨ ꯀꯥꯏꯗꯦꯀꯣ꯫ ꯑꯗ ꯀꯔꯤꯒꯨꯝꯕ ꯕꯇꯝ ꯑꯅꯤ ꯐꯣꯝ ꯇꯧꯔꯝꯃꯕ ꯃꯇꯨꯡꯗ ꯅꯦꯛ ꯂꯥꯏꯟꯁꯦ ꯕ꯭ꯔꯦꯛ ꯇꯧꯈꯤ ꯇꯥꯔꯒꯗꯤ, ꯁꯤꯗꯒꯤ ꯃꯥꯔꯀꯦꯠꯁꯦ ꯃꯊꯛꯂꯣꯝꯗ ꯆꯠꯈꯤꯅꯤ ꯍꯥꯏꯕꯒꯤ ꯄ꯭ꯔꯣꯕꯦꯕꯤꯂꯤꯇꯤ ꯋꯥꯡꯉꯦ꯫ ꯑꯗꯨꯅ ꯁꯤꯗꯩꯁꯤꯗ ꯑꯩꯈꯣꯏꯅ ꯇ꯭ꯔꯦꯗꯤꯡ ꯇꯧꯕꯒꯤ ꯑꯣꯄꯣꯔꯆꯨꯅꯤꯇꯤ ꯑꯃ ꯐꯪꯕ ꯌꯥꯏ꯫ ꯒ꯭ꯌꯥꯟ ꯇꯥꯔꯅꯤ? ꯑꯗ ꯇ꯭ꯔꯦꯗ ꯇꯧꯕꯁꯤꯗꯤ ꯃꯥꯏ ꯃꯥꯒꯤ ꯔꯨꯜꯅꯤ꯫ ꯗꯕꯜ ꯕꯇꯝꯗ ꯇ꯭ꯔꯦꯗ ꯇꯧꯕꯒꯤ ꯅꯤꯌꯣꯝꯁꯤꯗꯤ, ꯍꯥꯏꯕꯗꯤ ꯀꯅꯥꯒꯨꯝꯕ ꯑꯃꯗꯤ ꯂꯣꯋꯔ ꯇꯥꯏꯝ ꯐ꯭ꯔꯦꯝꯗ ꯌꯦꯡꯉꯒ ꯁ꯭ꯋꯤꯡ ꯇ꯭ꯔꯦꯗꯤꯡ ꯇꯧꯕ ꯌꯥꯎꯔꯤꯕ꯫ ꯑꯩꯅ ꯅꯤꯐꯇꯤꯗ ꯎꯠꯄꯩ ꯋꯥꯅꯤ, ꯑꯣꯞꯁꯟꯗ ꯈꯛ ꯇ꯭ꯔꯦꯗ ꯇꯧꯕꯗ ꯗꯕꯜ ꯕꯇꯝ ꯁꯤꯖꯤꯟꯅꯅꯤ ꯍꯥꯏꯕ ꯂꯩꯇꯦꯕ꯫ ꯁ꯭ꯋꯤꯡ ꯇ꯭ꯔꯦꯗꯤꯡꯗ ꯇꯧꯔꯁꯨ ꯌꯥꯏ, ꯑꯗꯩ ꯐ꯭ꯌꯨꯆꯔꯗ ꯇꯧꯔꯁꯨ ꯌꯥꯏ, ꯄꯣꯖꯤꯁꯅꯦꯜ ꯇ꯭ꯔꯦꯗ ꯇꯧꯔꯁꯨ ꯌꯥꯏ꯫ ꯍꯥꯏꯕꯗꯤ ꯅꯪꯅ ꯂꯣꯡ ꯇꯥꯔꯝꯗ ꯌꯦꯡꯕ ꯃꯇꯝꯗ ꯑꯅꯛꯄ ꯍꯥꯏꯇꯥꯔꯦ, ꯃꯥꯔꯀꯦꯠꯁꯦ ꯀꯔꯥꯏꯋꯥꯏꯗꯒꯤ ꯃꯃꯥꯏ ꯂꯩꯕ ꯌꯥꯏ ꯀꯥꯏꯅ ꯑꯅꯛꯄ ꯇꯥꯏꯝ ꯐ꯭ꯔꯦꯝꯗꯒꯤ ꯌꯦꯡꯉꯁꯨ ꯀꯩꯁꯨ ꯀꯥꯏꯗꯦꯕ꯫ ꯑꯗꯨꯅ ꯃꯥꯅ ꯃꯥꯅ ꯇꯧꯔꯤꯕ ꯇ꯭ꯔꯦꯗꯤꯡ ꯈꯨꯇꯧꯗꯣ ꯑꯗꯨꯒꯤ ꯃꯇꯨꯡ ꯏꯟꯅ ꯁ꯭ꯇꯣꯞ ꯂꯣꯁ ꯂꯩꯒꯅꯦꯕ꯫ ꯅꯪꯅ ꯀꯔꯤꯒꯨꯝꯕ ꯁ꯭ꯋꯤꯡ ꯇ꯭ꯔꯦꯗꯤꯡ ꯇꯧꯔꯝꯃꯦꯅ ꯈꯜꯂꯣ, ꯁꯤ ꯅꯤꯐꯇꯤ ꯅꯠꯇ꯭ꯔꯦꯅ ꯈꯜꯂꯁꯦꯕ, ꯑꯦꯅꯤ ꯀꯩꯅꯣꯝꯗ ꯁ꯭ꯇꯣꯛ ꯑꯃꯗꯀꯣ, ꯁꯤ ꯔꯤꯂꯥꯌꯟꯁꯅꯦꯅ ꯈꯜꯂꯁꯦꯕ꯫ ꯑꯗ ꯅꯪꯅ ꯈꯔ ꯂꯣꯡ ꯇꯥꯔꯝꯗ ꯊꯥ ꯑꯃꯅꯤ ꯊꯝꯕꯒꯤ ꯚ꯭ꯌꯨ ꯑꯃ ꯎꯕ, ꯑꯗꯨꯒ ꯃꯥꯔꯀꯦꯠꯁꯦ ꯁ꯭ꯋꯥꯏꯗꯒꯤ ꯃꯃꯥꯏ ꯂꯩꯒꯗꯣꯔꯦ ꯀ ꯍꯥꯏꯕꯒꯤ ꯑꯦꯅꯥꯂꯥꯏꯁ ꯇꯧꯕ ꯑꯃꯈꯛ ꯂꯩꯔꯝꯃꯦꯅ ꯈꯜꯂꯁꯦꯕ꯫ ꯑꯗꯨ ꯑꯣꯏ ꯇꯥꯔꯒꯗꯤ ꯁꯤ ꯕ꯭ꯔꯦꯛ ꯆꯠꯄ ꯃꯇꯝꯗ ꯅꯪ ꯕꯥꯏꯌꯤꯡ ꯑꯣꯄꯣꯔꯆꯨꯅꯤꯇꯤꯅꯤ ꯀꯥꯏꯅ ꯕꯥꯏ ꯇꯧꯒꯗꯣꯏꯅꯦꯕ꯫ ꯑꯗꯨꯅ ꯅꯪꯅꯗꯤ ꯂꯣꯡ ꯇꯥꯔꯝꯗ ꯇ꯭ꯔꯦꯗ ꯇꯧꯕꯅꯤꯅ ꯅꯪꯒꯤ ꯁ꯭ꯇꯣꯞ ꯂꯣꯁꯁꯦ ꯀꯥꯏꯗ ꯊꯝꯕ ꯌꯥꯏ ꯍꯥꯏ ꯇꯥꯔꯒꯗꯤ ꯁꯤꯒꯤ ꯗꯕꯜ ꯕꯇꯝꯒꯤ ꯃꯈꯥꯁꯦ, ꯁꯤꯒꯤ ꯑꯔꯣꯏꯕꯁꯦ, ꯁ꯭ꯋꯥꯏꯁꯤꯗ ꯁ꯭ꯇꯣꯞ ꯂꯣꯁ ꯊꯝꯕꯗ ꯀꯩꯁꯨ ꯀꯥꯏꯗꯦꯕ ꯀꯣ꯫ ꯅꯪꯒꯤ ꯇꯥꯔꯒꯦꯠꯇꯤ ꯃꯊꯛꯇ ꯊꯝꯒꯦꯔꯥ, ꯑꯦꯅꯤ ꯅꯪꯒꯤ ꯑꯄꯥꯝꯕꯅꯦꯕ꯫ ꯑꯗꯨꯅ ꯗꯕꯜ ꯕꯇꯝꯗ ꯀꯔꯝ ꯍꯥꯏꯅ ꯇ꯭ꯔꯦꯗ ꯇꯧꯅꯤ ꯍꯥꯏꯕꯁꯦ ꯃꯥꯏ ꯃꯥꯒꯤ ꯇꯧꯔꯤꯕ ꯇ꯭ꯔꯦꯗꯤꯡ ꯁ꯭ꯇꯥꯏꯜꯗꯨꯗ ꯗꯤꯄꯦꯟ ꯇꯧꯋꯦ꯫ ꯑꯗꯨꯅ ꯑꯦꯛꯖꯦꯛꯂꯤ ꯁꯤꯃꯛꯅꯦꯅ ꯍꯥꯏꯕ ꯌꯥꯗꯦꯕ꯫ ꯃꯔꯝꯗꯤ ꯅꯪ ꯗꯦ ꯇ꯭ꯔꯦꯗꯤꯡꯗ ꯇꯧꯔꯤꯕ꯭ꯔꯥ, ꯁ꯭ꯋꯤꯡ ꯇ꯭ꯔꯦꯗꯤꯡꯗ ꯇꯧꯔꯤꯕ꯭ꯔꯥ, ꯑꯗꯩ ꯀꯩꯗꯧꯔꯤꯅꯣ ꯍꯥꯏꯕꯗꯨꯃ ꯑꯩꯈꯣꯏꯅ ꯈꯪꯗꯣꯛꯄ ꯑꯃ ꯗꯔꯀꯥꯔ ꯂꯩꯌꯦꯕ꯫ ꯑꯗꯨꯒ ꯗꯦ ꯇ꯭ꯔꯦꯗꯔꯗꯗꯤ ꯀꯔꯝ ꯍꯥꯏꯅ ꯇꯧꯕ ꯌꯥꯏ ꯍꯥꯏ ꯇꯥꯔꯒꯗꯤ, ꯗꯦ ꯇ꯭ꯔꯦꯗꯤꯡ ꯇꯧ ꯇꯥꯔꯒꯗꯤ ꯀꯩꯅꯣ ꯇꯧꯕꯗꯤ ꯌꯥꯔꯣꯏ, ꯁ꯭ꯇꯣꯞ ꯂꯣꯁꯇꯣ ꯄꯣꯏꯟ 100 ꯀꯥꯏꯅ, ꯑꯗꯩ 80, 80 ꯀꯥꯏꯅ ꯊꯝꯕꯗꯨꯗꯤ ꯈꯤꯇꯪ ꯆꯥꯎꯃꯜꯂꯤꯗꯅ꯫ ꯑꯗꯨꯅ ꯀꯃꯥꯏꯅ ꯇꯧꯕ ꯌꯥꯒꯦ ꯑꯗꯨ ꯌꯦꯡꯁꯤ꯫ ꯅꯦꯛ ꯂꯥꯏꯟꯁꯤꯗ ꯂꯩꯔꯦꯀꯣ꯫ ꯍꯥꯏꯔꯤꯕ ꯅꯦꯛ ꯂꯥꯏꯟꯁꯦ ꯕ꯭ꯔꯦꯛ ꯇꯧꯕꯁꯦ, ꯕ꯭ꯔꯦꯛ ꯇꯧꯕ ꯃꯇꯝꯗꯁꯨ ꯇꯟꯗꯦ ꯃꯥꯟꯗꯦ ꯕ꯭ꯔꯦꯛ ꯇꯧꯗꯕꯀꯣ, ꯁꯨꯃꯥꯏꯅ ꯕꯤꯒ ꯒ꯭ꯔꯤꯟ ꯀꯦꯟꯗꯜ ꯑꯃꯅ ꯕ꯭ꯔꯦꯛ ꯇꯧ ꯇꯥꯔꯒꯗꯤ ꯃꯗꯨ ꯐꯖꯕ ꯗꯕꯜ ꯕꯇꯝꯅꯦꯅꯁꯨ ꯂꯧꯒꯅꯤꯀꯣ꯫ ꯁꯤꯒꯤ ꯕ꯭ꯔꯦꯛ ꯍꯦꯛ ꯇꯧꯈꯤꯕꯒ ꯁꯤꯒꯤ ꯃꯊꯛꯀꯤ ꯀꯦꯟꯗꯜ ꯀ꯭ꯂꯣꯁꯁꯦ ꯁ꯭ꯋꯥꯏꯗ ꯆꯪꯉꯁꯨ ꯀꯩꯁꯨ ꯀꯥꯏꯗꯦꯕꯀꯣ꯫ ꯑꯗꯨꯒ ꯁ꯭ꯇꯣꯞ ꯂꯣꯁꯁꯦ ꯁꯤꯗ ꯊꯝꯃꯁꯨ ꯀꯩꯁꯨ ꯀꯥꯏꯗꯦ, ꯇꯧꯕꯇꯕꯨ ꯌꯥꯝ ꯆꯥꯎꯈ꯭ꯔꯦꯕ ꯁ꯭ꯇꯣꯞ ꯂꯣꯁꯁꯦ꯫ ꯑꯗꯨꯅ ꯗꯦ ꯇ꯭ꯔꯦꯗꯤꯡꯗꯗꯤ ꯀꯩꯗꯧꯕ, ꯁ꯭ꯇꯣꯞ ꯂꯣꯁꯁꯦ ꯌꯥꯔꯤꯈꯩ ꯈꯔ ꯄꯤꯛꯅꯕ ꯍꯣꯠꯅꯕ, ꯄꯤꯛꯁꯨ ꯄꯤꯛꯄ, ꯑꯗꯨꯒ ꯄꯤꯛꯑꯦꯅꯁꯨ ꯃꯥꯒꯤ ꯁ꯭ꯇꯣꯞ ꯂꯣꯁ ꯊꯝꯐꯝꯗꯣ ꯃꯐꯝ ꯆꯥꯗ꯭ꯔꯒꯗꯤ ꯁ꯭ꯇꯣꯞ ꯂꯣꯁ ꯌꯩꯈꯤꯕꯒꯤ ꯆꯥꯟꯁ ꯋꯥꯡꯉꯦ꯫ ꯑꯗꯨꯅ ꯈꯔ ꯃꯐꯝ ꯆꯥꯕ ꯍꯥꯏꯇꯥꯔꯦ꯫ ꯍꯥꯏꯔꯤꯕ ꯁꯨꯝꯕ ꯀꯦꯟꯗꯜ, ꯕꯤꯒ ꯒ꯭ꯔꯤꯟ ꯀꯦꯟꯗꯜꯁꯦ, ꯁꯤꯁꯤꯒꯤ ꯃꯈꯥꯗ ꯊꯝꯕꯁꯦ, ꯁꯤꯁꯨ ꯑꯩꯈꯣꯏꯅ ꯀꯩꯁꯨ ꯀꯥꯏꯗꯦꯕ, ꯁ꯭ꯇꯣꯞ ꯂꯣꯁ ꯊꯝꯕꯩ ꯅꯤꯌꯣꯝꯁꯦ꯫ ꯒ꯭ꯌꯥꯟ ꯇꯥꯅꯤꯀꯣ? ꯇꯥꯔꯒꯦꯠꯇꯤ ꯅꯪ ꯅꯪ ꯑꯄꯥꯝꯕꯅꯤ, 1:2 ꯊꯝꯒꯦꯔꯥ, 3 ꯊꯝꯒꯦꯔꯥ, ꯃꯥꯏ ꯃꯥꯏꯒꯤ ꯁ꯭ꯇ꯭ꯔꯦꯇꯦꯖꯤꯗꯨꯒꯤ ꯃꯇꯨꯡ ꯏꯜꯂꯦꯕ, ꯃꯥꯏ ꯃꯥꯏꯒꯤ ꯔꯤꯁꯛ ꯇꯨ ꯔꯤꯋꯥꯔꯗꯇꯨꯗꯤ ꯃꯤ ꯃꯤꯒꯤ ꯑꯄꯥꯝꯕꯅꯦꯕꯀꯣ꯫ ꯑꯗꯨꯒ ꯑꯃꯨꯛ ꯀꯩꯅꯣ ꯇꯧꯔꯦꯅ ꯈꯜꯂꯣꯅꯦ, ꯃꯥꯔꯀꯦꯠꯁꯦ ꯁꯤꯗꯒꯤ ꯃꯇꯝ ꯈꯔ ꯀꯥꯔꯨꯔꯦꯕ꯫ ꯀꯥꯔꯨꯔꯒ ꯅꯦꯛ ꯂꯥꯏꯟ ꯍꯥꯏꯕꯁꯦ ꯔꯦꯁꯤꯁꯇꯦꯟꯁꯅꯦꯕꯀꯣ꯫ ꯑꯥꯏꯗꯤꯌꯥꯁꯤꯕꯨꯕ, ꯔꯦꯁꯤꯁꯇꯦꯟꯁꯁꯦ ꯕ꯭ꯔꯦꯛ ꯇꯧꯈꯤꯕꯗꯒꯤ ꯃꯥꯔꯀꯦꯠꯁꯦ ꯃꯊꯛꯂꯣꯝꯗ ꯀꯥꯈ꯭ꯔꯦ꯫ ꯔꯦꯁꯤꯁꯇꯦꯟꯁꯁꯦ ꯀꯔꯤꯒꯨꯝꯕ ꯕ꯭ꯔꯦꯛ ꯇꯧꯈꯤ ꯇꯥꯔꯒꯗꯤ ꯁꯞꯄꯣꯔꯠ ꯑꯃ ꯑꯣꯏꯅ ꯑꯣꯜꯂꯦ, ꯁꯤ ꯑꯩꯈꯣꯏꯅ ꯈꯪꯒꯗꯧꯅꯦ꯫ ꯑꯗꯒꯤ ꯀꯩꯗꯧꯕ, ꯃꯥꯔꯀꯦꯠꯁꯦ ꯁꯤꯗꯩꯁꯤꯗ ꯁꯨꯝ ꯀꯨꯝꯊꯔꯛꯑꯦꯕ꯫ ꯀꯨꯝꯊꯔꯛꯄ ꯃꯇꯝꯗ ꯍꯥꯏꯔꯤꯕ ꯔꯦꯁꯤꯁꯇꯦꯟꯁꯁꯤꯗ ꯁꯞꯄꯣꯔꯠ ꯑꯣꯏꯅ ꯑꯦꯛ ꯇꯧꯔꯒ ꯃꯥꯔꯀꯦꯠꯁꯦ ꯃꯊꯛꯇ ꯀꯥꯈ꯭ꯔꯦꯕ ꯀꯣ꯫ ꯑꯗꯨ ꯑꯣꯏ ꯇꯥꯔꯒꯗꯤ ꯁꯞꯄꯣꯔꯠꯀꯤ ꯃꯅꯥꯛꯇ ꯆꯪꯁꯤꯜꯂꯛꯄ ꯃꯇꯝꯗ ꯁꯤꯗꯁꯨ ꯑꯩꯈꯣꯏꯅ ꯕꯥꯏ ꯑꯃ ꯇꯧꯕꯒꯤ ꯑꯣꯄꯣꯔꯆꯨꯅꯤꯇꯤ ꯋꯥꯡꯉꯦ꯫ ꯄꯨꯠꯇ ꯕꯥꯏ ꯇꯧꯕ ꯍꯥꯏꯒꯦꯔꯥ ꯀꯣ, ꯑꯗꯒꯤ ꯑꯦꯅꯤ ꯅꯪꯅ ꯍꯥꯏꯇꯥꯔꯦ, ꯕꯥꯏ ꯍꯥꯏꯅ ꯁꯨꯝ ꯍꯥꯏꯔꯒꯦꯕꯀꯣ, ꯑꯣꯞꯁꯟꯒꯤ ꯇꯥꯝꯗ ꯂꯥꯛꯇꯕꯤꯗ꯫ ꯑꯗ ꯑꯩꯈꯣꯏꯅ ꯄꯨꯜꯕꯦꯛꯇ ꯕꯥꯏ ꯇꯧꯕꯁꯦ ꯗꯥꯏꯔꯦꯛ ꯃꯥꯔꯀꯦꯠꯁꯤꯅ ꯀꯨꯝꯃꯤꯉꯩꯗ ꯑꯉꯥꯡꯕ ꯀꯦꯟꯗꯜꯁꯤ ꯃꯥꯔꯨꯕꯣꯖꯨ ꯑꯃ ꯊꯣꯛꯑꯦꯗꯅ, ꯃꯥꯔꯨꯕꯣꯖꯨꯁꯤꯅ ꯁꯞꯄꯣꯔꯠꯀꯤ ꯃꯄꯥꯗ ꯂꯥꯛꯑꯕꯅꯦꯕ꯫ ꯁꯤ ꯀꯥꯟꯁꯤꯗ ꯂꯩꯁꯤꯟꯕꯤꯗꯕ, ꯍꯥꯏꯕꯗꯤ ꯁꯤꯗꯩꯗ ꯀꯨꯝꯊꯔꯛꯏꯁꯦ ꯁꯤꯒꯤ ꯋꯤꯛꯅꯦꯁ ꯑꯃ ꯌꯦꯡꯕ ꯍꯥꯏꯇꯥꯔꯦ꯫ ꯑꯗꯨꯒꯤ ꯑꯩꯈꯣꯏꯅ ꯋꯤꯛꯅꯦꯁ ꯑꯃ ꯎ ꯇꯥꯔꯒꯗꯤ ꯍꯥꯏꯔꯤꯕ ꯋꯤꯛꯅꯦꯁꯇꯨꯒꯤ ꯃꯄꯥꯗ ꯆꯪꯕ ꯌꯥꯏꯑꯕ ꯀꯣ꯫ ꯁꯤꯗꯩꯗ ꯋꯤꯛꯅꯦꯁꯁꯦ ꯀꯃꯥꯏꯅ ꯎꯒꯦ ꯀꯥꯟꯁꯤꯗ, ꯑꯩꯈꯣꯏꯅ ꯀꯦꯟꯗꯜꯒꯤ ꯃꯥꯒꯤ ꯃꯑꯣꯡꯁꯤ ꯌꯦꯡꯒꯗꯧꯅꯤꯀꯣ꯫ ꯍꯦꯃꯔ ꯍꯥꯏꯕ ꯂꯩꯇꯦ, ꯀꯦꯟꯗꯜꯒꯤ ꯀꯝꯕꯥꯏꯅꯦꯁꯟꯁꯤꯗ ꯑꯩꯈꯣꯏꯅ ꯋꯤꯛꯅꯦꯁ ꯍꯥꯏꯕꯁꯤ ꯑꯩꯈꯣꯏꯅ ꯎꯕ ꯐꯪꯒꯅꯤ꯫ ꯌꯥꯝ ꯊꯨꯅ ꯀꯨꯝꯃꯝꯃꯒ ꯌꯥꯝ ꯊꯨꯅ ꯀꯥꯈꯠꯈꯤꯕ ꯍꯥꯏꯕꯁꯦ, ꯁꯤꯁꯤꯕꯨ ꯑꯩꯈꯣꯏꯅ ꯔꯤꯖꯦꯛꯁꯟ ꯍꯥꯏꯔꯒ ꯈꯪꯅꯩ꯫ ꯑꯗꯣ ꯃꯌꯥꯝꯅ ꯔꯤꯖꯦꯛꯁꯟꯁꯦ ꯀꯔꯝꯕꯗ ꯎꯏ ꯀꯥꯏꯅ ꯁꯨꯝꯕ ꯃꯈꯥꯗ ꯌꯥꯝꯅ ꯁꯦꯗꯣ ꯋꯥꯡꯕꯁꯦ ꯁꯤ ꯈꯛꯇꯪ ꯎꯏꯌꯦꯕ ꯀꯣ, ꯁꯤ ꯈꯛꯇ ꯑꯩꯈꯣꯏꯅ ꯔꯤꯖꯦꯛꯁꯟꯅꯦꯅ ꯂꯧꯅꯩꯌꯦꯕ꯫ ꯇꯣ, ꯁꯤꯒꯨꯝꯕ ꯁꯤ ꯁꯨꯇꯤꯡ ꯁ꯭ꯇꯥꯔꯀꯁꯦ ꯁꯤ ꯈꯛꯇꯪ ꯔꯤꯖꯦꯛꯁꯟꯅꯦ, ꯑꯗꯒꯤ ꯁꯤ ꯌꯥꯝꯅ ꯁꯦꯗꯣ ꯋꯥꯡꯕꯁꯦ ꯁꯤ ꯔꯤꯖꯦꯛꯁꯟꯅꯦꯅ ꯂꯧꯅꯩꯌꯦꯕ꯫ ꯀꯣ, ꯑꯁꯨꯝꯕꯁꯦ ꯔꯤꯖꯦꯛꯁꯟꯅꯦ, ꯑꯁꯨꯝꯕꯁꯦ ꯔꯤꯖꯦꯛꯁꯟꯅꯦ ꯂꯧꯅꯩꯌꯦꯕ꯫ ꯑꯗꯨ ꯅꯠꯇꯅ ꯑꯩ ꯑꯇꯣꯞꯄ ꯃꯑꯣꯡ ꯑꯃ ꯇꯥꯛꯀꯦꯕ꯫ ꯃꯥꯔꯀꯦꯠꯁꯤꯅ ꯌꯥꯝ ꯊꯨꯅ ꯀꯨꯝꯊꯔꯝꯃꯒ ꯊꯪꯅꯕ ꯀꯦꯟꯗꯜꯗ ꯌꯥꯝ ꯊꯨꯅ ꯑꯥ ꯇꯥꯅ ꯃꯊꯛ ꯀꯥꯈꯠꯈ꯭ꯔꯤꯁꯦ, ꯃꯥꯒꯤ 50% ꯍꯦꯟꯅ ꯆꯠꯈ꯭ꯔꯒ ꯍꯥꯏꯇꯥꯔꯦꯀꯣ, ꯄꯨꯔꯞ ꯈꯨꯝꯗ꯭ꯔꯒꯁꯨ, ꯑꯗꯣ ꯃꯁꯤꯁꯨ ꯔꯤꯖꯦꯛꯁꯟ ꯑꯃꯅꯦꯕ꯫ ꯀꯩꯒꯤꯅꯣ ꯍꯥꯏꯀꯥꯟꯗ, ꯃꯥꯔꯀꯦꯠꯇꯅ ꯌꯥꯝ ꯊꯨꯅ ꯀꯨꯝꯃꯛꯑꯒ ꯊꯪꯅꯕ ꯃꯤꯀꯨꯞꯇ ꯌꯥꯝ ꯊꯨꯅ ꯃꯊꯛꯇ ꯀꯥꯈꯠꯈꯤꯕ ꯍꯥꯏꯕꯗꯣ, ꯁꯤꯗꯩꯗ ꯆꯪꯉꯛꯏꯕ ꯁꯄ꯭ꯂꯥꯏ ꯃꯌꯥꯝꯗꯣ, ꯃꯥꯒꯤ ꯃꯌꯥꯛꯇꯣ ꯃꯊꯪꯒꯤ ꯀꯦꯟꯗꯜꯁꯤꯅ ꯃꯊꯛꯇ ꯀꯥꯈꯠꯈꯤꯕꯁꯤꯅ ꯃꯥꯒꯤ ꯃꯌꯥꯛꯇꯣ ꯆꯝꯃꯦ ꯍꯥꯏꯅꯦ꯫ ꯍꯥꯏꯕꯗꯤ ꯌꯥꯝꯅ ꯆꯥꯎꯔꯝꯕ ꯁꯄ꯭ꯂꯥꯏꯗꯣ ꯊꯪꯅꯕ ꯃꯤꯀꯨꯞꯇ ꯀꯩꯗꯧꯕ, ꯗꯤꯃꯥꯟ ꯀꯦꯟꯗꯜ ꯑꯣꯏꯅ ꯎꯠꯂꯦ ꯍꯥꯏꯅꯦ꯫ ꯃꯁꯤ ꯔꯤꯖꯦꯛꯁꯟ ꯑꯃꯅꯦꯕ꯫ ꯑꯗꯨꯅ ꯁꯨꯝꯕ ꯀꯦꯟꯗꯜꯁꯤꯗ ꯆꯪꯕꯤꯗꯕ ꯃꯊꯛꯇ, ꯑꯗꯨꯒꯤ ꯃꯍꯨꯠꯇ ꯁꯨꯝꯕ, ꯍꯥꯏꯗꯤ ꯑꯅꯤꯁꯦ ꯄꯨꯜꯂꯒ ꯔꯤꯖꯦꯛꯁꯟ ꯀꯦꯟꯗꯜ ꯑꯃ ꯁꯥꯏꯅ, ꯁꯤꯒꯤ ꯀꯦꯟꯗꯜ ꯀ꯭ꯂꯣꯁꯁꯤꯗ ꯆꯪꯉꯁꯨ ꯀꯩꯁꯨ ꯀꯥꯏꯗꯦ꯫ ꯒ꯭ꯌꯥꯟ ꯇꯥꯔꯅꯤꯀꯣ? ꯑꯗꯨꯒ ꯑꯃꯨꯛ ꯀꯩꯗꯧꯕ, ꯁꯤꯗꯩꯗ ꯆꯪꯍꯧꯗ꯭ꯔꯦꯅ ꯈꯜꯂꯁꯦꯕ, ꯁꯤꯗ ꯔꯤꯖꯦꯛꯁꯟ ꯀꯦꯟꯗꯜ ꯑꯃ ꯎꯏꯗꯅ, ꯒ꯭ꯔꯦꯞꯁ꯭ꯇꯣꯟ ꯀꯥꯏꯅ ꯍꯥꯏꯔꯁꯨ ꯌꯥꯏ, ꯁꯤ ꯗꯣꯖꯤ ꯍꯥꯏꯇꯥꯔꯦꯀꯣ, ꯍꯦꯃꯔꯒꯤ ꯃꯑꯣꯡꯗ ꯇꯧꯕ, ꯑꯗꯨꯒ ꯕꯣꯗꯤꯁꯤ ꯌꯥꯝ ꯄꯤꯛꯄ, ꯁꯤꯁꯨ ꯔꯤꯖꯦꯛꯁꯟ ꯀꯦꯟꯗꯜ ꯑꯃꯅꯦꯕ꯫ ꯁꯨꯝꯕ ꯀꯦꯟꯗꯜꯁꯤꯗ ꯑꯩꯈꯣꯏꯅ ꯑꯦꯟꯇ꯭ꯔꯤ ꯇꯧꯕ ꯀꯩꯁꯨ ꯀꯥꯏꯗꯦꯕꯀꯣ꯫ ꯁ꯭ꯇꯣꯞ ꯂꯣꯁꯇꯣ ꯈꯤꯇꯪ ꯃꯥꯒꯤ ꯃꯈꯥꯋꯥꯏꯗ ꯈꯤꯇꯪ ꯌꯦꯡꯉꯒꯀꯣ꯫ ꯁꯨꯃꯥꯏꯅ ꯇꯧꯔꯒ ꯑꯩꯈꯣꯏꯅ ꯗꯕꯜ ꯕꯇꯝꯁꯦ ꯆꯪꯕ ꯌꯥꯏ꯫ ꯑꯩꯅ ꯇꯥꯏꯝ ꯐ꯭ꯔꯦꯝ, ꯀꯔꯝꯕ ꯇꯥꯏꯝ ꯐ꯭ꯔꯦꯝꯗ ꯌꯦꯡꯒꯗꯣꯏꯅꯣ ꯍꯥꯏꯕ ꯀꯃꯦꯟ ꯑꯃꯈꯛ ꯂꯥꯛꯏ꯫ ꯑꯦꯅꯤ ꯇꯥꯏꯝ ꯐ꯭ꯔꯦꯝꯗ꯫ ꯅꯪꯅ ꯏꯟꯇ꯭ꯔꯥꯗꯦꯗ ꯇ꯭ꯔꯦꯗ ꯇꯧ ꯇꯥꯔꯒꯗꯤ ꯏꯟꯇ꯭ꯔꯥꯗꯦꯒꯤ ꯅꯪꯒꯤ ꯁꯤꯖꯤꯟꯅꯕꯒꯤ ꯅꯤꯌꯣꯝ ꯑꯃ ꯂꯩꯖꯔꯝꯒꯅꯤ꯫ ꯀꯅꯥꯒꯨꯝꯕ ꯃꯤ ꯑꯃꯅ 2 ꯃꯤꯅꯤꯠꯇ ꯁꯤꯖꯤꯟꯅꯩ, ꯑꯩꯗꯤ ꯑꯌꯥꯝꯕꯅ 3 ꯃꯤꯅꯤꯠꯀ 2 ꯃꯤꯅꯤꯠꯇꯁꯨ ꯌꯦꯡꯕ ꯌꯥꯎꯏꯀꯣ꯫ ꯑꯗꯨꯒ ꯁ꯭ꯋꯤꯡ ꯇ꯭ꯔꯦꯗꯤꯡ ꯇꯧ ꯇꯥꯔꯒꯗꯤ ꯗꯦꯂꯤ ꯆꯥꯔꯠꯇ ꯐꯥꯎ ꯌꯦꯡꯕ ꯌꯥꯏ꯫ ꯗꯦꯂꯤ ꯆꯥꯔꯠꯇꯁꯨ ꯑꯩꯈꯣꯏꯅ ꯗꯕꯜ ꯕꯇꯝꯁꯦ ꯊꯣꯛꯄ ꯎꯒꯅꯦꯕ꯫ ꯁꯤ ꯇꯥꯇꯥ ꯁ꯭ꯇꯤꯜꯅꯤ, ꯁ꯭ꯇꯣꯛꯇꯅꯤꯀꯣ꯫ ꯁꯤꯗ ꯊꯣꯛꯏꯗꯅ ꯗꯕꯜ ꯕꯇꯝꯁꯦ꯫ ꯅꯦꯛꯂꯥꯏꯟꯅ ꯁꯤꯗ ꯂꯩꯔꯦ ꯀꯣ꯫ ꯁꯤꯒ ꯅꯦꯛꯂꯥꯏꯟꯁꯦ ꯕ꯭ꯔꯦꯛ ꯇꯧꯈ꯭ꯔꯦ, ꯑꯗꯨꯒ ꯑꯗꯨꯗꯩꯗꯤ ꯀꯩꯗꯧꯕ, ꯃꯥꯔꯀꯦꯠꯁꯦ ꯑꯞ ꯆꯠꯄꯒꯤ ꯄ꯭ꯔꯣꯕꯦꯕꯤꯂꯤꯇꯤ ꯋꯥꯡꯉꯦ ꯍꯥꯏꯕꯅꯤ꯫ ꯑꯞ ꯆꯠꯈ꯭ꯔꯦꯗꯅ, ꯆꯠꯇꯕꯁꯨ ꯀꯩꯁꯨ ꯀꯥꯏꯗꯦꯀꯣ꯫ ꯑꯦꯅꯤ ꯇꯥꯏꯝ ꯑꯞ ꯆꯠꯀꯅꯤ ꯍꯥꯏꯕꯒꯤ ꯃꯇꯥꯡꯗꯣ, ꯑꯗꯨꯒꯤ ꯋꯥꯈꯜꯗꯨꯗꯤ ꯇꯣꯛꯁꯦ꯫ ꯗꯕꯜ ꯕꯇꯝꯗ ꯐꯦꯜ ꯑꯣꯏꯕ ꯃꯌꯥꯝ ꯌꯥꯎꯗꯣꯏꯅꯤ, ꯐꯦꯜ ꯑꯣꯏꯕ ꯃꯌꯥꯝ ꯌꯥꯎꯗꯣꯏꯅꯤꯀꯣ꯫ ꯐꯦꯜ ꯑꯣꯏꯕ ꯑꯝꯇ ꯌꯦꯡꯒꯦꯁꯦ꯫ ꯍꯥꯏꯕꯗꯤ ꯗꯕꯜ ꯕꯇꯝꯕꯨ ꯊꯣꯛ ꯇꯥꯔꯒꯗꯤ ꯆꯨꯝꯒꯅꯤ ꯍꯥꯏꯕ ꯋꯥꯈꯜꯗꯣ, ꯃꯗꯨ ꯌꯥꯗꯦꯕ, ꯃꯗꯨꯒꯤ ꯑꯥꯏꯗꯤꯌꯥꯗꯣ꯫ ꯁ꯭ꯇꯣꯛ ꯃꯥꯔꯀꯦꯠꯇꯗꯤ ꯑꯦꯕ꯭ꯔꯤ ꯀꯩꯅꯣ ꯈꯨꯗꯤꯡꯃꯛ ꯆꯨꯝꯒꯅꯤ ꯍꯥꯏꯕ ꯂꯩꯇꯦꯕ꯫ ꯁꯤꯗꯩꯁꯤꯗ ꯌꯦꯡꯉꯣꯅꯦ, ꯄꯩꯁꯥ ꯃꯥꯡꯕ ꯇꯣꯡꯕ ꯍꯥꯏꯕꯁꯤꯗꯤ ꯅꯪꯒꯤ ꯁ꯭ꯇꯣꯞ ꯂꯣꯁꯇꯁꯨ ꯌꯥꯝꯅ ꯗꯤꯄꯦꯟ ꯂꯩ꯫ ꯁꯤꯗ ꯗꯕꯜ ꯕꯇꯝ ꯑꯃ ꯊꯣꯛꯑꯦ ꯀꯣ, ꯁꯤꯁꯨ ꯗꯕꯜ ꯕꯇꯝꯅꯤ꯫ ꯁꯤꯗ ꯕ꯭ꯔꯦꯛ ꯇꯧꯔꯤꯅꯤ ꯀꯣ꯫ ꯑꯗ ꯅꯪꯅ ꯆꯪꯉꯤꯕ ꯃꯑꯣꯡꯗꯁꯨ ꯗꯤꯄꯦꯟ ꯇꯧꯋꯦꯕ꯫ ꯁꯤꯗ ꯅꯪ ꯑꯦꯟꯇ꯭ꯔꯤ ꯇꯧꯔꯤꯅꯤ, ꯄ꯭ꯔꯥꯏꯁꯁꯦ ꯁꯤꯗꯩꯗꯤ ꯑꯥ ꯇꯥꯅ ꯃꯊꯛ ꯀꯥꯒꯅꯤ ꯀꯥꯏꯅ꯫ ꯂꯥꯏꯔꯤꯛꯀꯤ ꯃꯇꯨꯡ ꯏꯟꯅꯗꯤ ꯁ꯭ꯇꯣꯞ ꯂꯣꯁꯁꯦ ꯁꯤꯒꯤ ꯕꯇꯝꯁꯤꯒꯤ ꯃꯈꯥꯗ ꯊꯝꯃꯣ ꯍꯥꯏꯕꯅꯦꯕ꯫ ꯑꯗꯨꯕꯨ ꯃꯥꯏ ꯃꯥꯒꯤ ꯅꯤꯌꯣꯝꯅꯤ꯫ ꯅꯪꯅ ꯁ꯭ꯇꯣꯞ ꯂꯣꯁꯁꯦ ꯁ꯭ꯋꯥꯏꯁꯤꯗ ꯊꯝꯃꯨꯔꯦꯅ ꯈꯜꯂꯁꯦꯕ꯫ ꯑꯗꯨ ꯑꯣꯏ ꯇꯥꯔꯒꯗꯤ ꯃꯥꯔꯀꯦꯠꯁꯤꯅ ꯁꯤꯗ ꯕ꯭ꯔꯦꯛ ꯆꯠꯈ꯭ꯔ ꯃꯇꯨꯡꯗ ꯑꯃꯨꯛ ꯔꯤꯚꯔꯁ ꯇꯧꯔꯒ ꯁ꯭ꯇꯣꯞ ꯂꯣꯁ ꯌꯩꯗꯣꯏꯅꯤ, ꯅꯪ ꯄꯩꯁꯥ ꯃꯥꯡꯒꯗꯣꯏꯅꯤ ꯀꯣ꯫ ꯑꯗꯨꯅ ꯑꯁꯨꯝ ꯃꯇꯝ ꯈꯨꯗꯤꯡꯃꯛꯇ ꯄꯩꯁꯥ ꯇꯣꯡꯅꯤ ꯍꯥꯏꯕꯗꯨꯒꯤ ꯋꯥꯈꯜꯗꯣ ꯇꯣꯛꯁꯦꯕ꯫ ꯒ꯭ꯌꯥꯟ ꯇꯥꯔꯅꯤꯀꯣ? ꯑꯗ ꯑꯩꯈꯣꯏꯅ ꯈꯪꯒꯗꯧꯕꯗꯤ ꯁ꯭ꯇ꯭ꯔꯦꯇꯦꯖꯤ ꯍꯥꯏꯕꯁꯦ ꯁꯤ ꯈꯛꯇꯅ ꯌꯥꯔꯣꯏꯕ꯫ ꯗꯕꯜ ꯕꯇꯝ ꯈꯪꯉꯒ ꯑꯩꯈꯣꯏꯅ ꯄꯩꯁꯥ ꯇꯥꯟꯒꯗꯧ ꯅꯠꯇꯦꯕ꯫ ꯇ꯭ꯔꯦꯗꯤꯡꯗꯗꯤ ꯇ꯭ꯔꯦꯗꯤꯡ ꯑꯦꯖ ꯍꯥꯏꯕ ꯑꯃ ꯂꯩꯌꯦꯕ꯫ ꯍꯥꯏꯔꯤꯕ ꯑꯦꯖꯇꯨꯗ ꯇ꯭ꯔꯦꯗꯤꯡ ꯁꯤꯁꯇꯦꯝ ꯍꯥꯏꯕ ꯑꯃ ꯌꯥꯎꯔꯤꯕ꯫ ꯑꯗꯨꯒꯤ ꯁꯤꯁꯇꯦꯝꯗꯣ ꯕꯤꯜ ꯑꯞ ꯇꯧꯅꯕꯒꯤꯗꯃꯛꯇ ꯑꯩꯈꯣꯏꯅ ꯁꯨꯝꯕ ꯑꯦꯅꯥꯂꯥꯏꯁꯤꯁꯁꯦ ꯗꯔꯀꯥꯔ ꯂꯩꯕꯒꯤ ꯋꯥꯅꯤ꯫ ꯇ꯭ꯔꯦꯗꯤꯡ ꯑꯦꯖ ꯍꯥꯏꯕꯁꯦ ꯌꯣꯠꯁꯕꯤ ꯑꯃꯒꯨꯝꯕꯅꯦ꯫ ꯌꯣꯠꯁꯕꯤ ꯑꯃ ꯍꯥꯏꯕꯁꯦ ꯃꯈꯣꯡ ꯑꯍꯨꯝ ꯄꯥꯜꯂꯦ ꯀꯣ꯫ ꯁꯨꯃꯥꯏꯅ ꯌꯥꯝ ꯆꯝꯅ ꯌꯦꯛꯑꯁꯤꯀꯣ, ꯃꯈꯣꯡ ꯑꯍꯨꯝ ꯍꯥꯏꯇꯥꯔꯦ꯫ ꯁꯤꯒꯤ ꯃꯈꯣꯡ ꯑꯃ ꯍꯦꯛ ꯇꯦꯛꯄ ꯃꯇꯝꯗ ꯌꯣꯠꯁꯕꯤꯁꯤ ꯇꯨꯗꯣꯏꯅꯦꯕ꯫ ꯑꯗꯨꯅ ꯇ꯭ꯔꯦꯗꯤꯡ ꯑꯦꯖ ꯑꯃ ꯍꯥꯏꯕꯁꯦ E ꯍꯥꯏꯅ ꯊꯣꯜꯂꯒꯦꯀꯣ꯫ ꯁꯤꯗꯩꯁꯤꯗ ꯑꯩꯈꯣꯏꯅ ꯃꯈꯣꯡ ꯑꯍꯨꯝ ꯌꯥꯎꯒꯅꯦꯕ꯫ ꯑꯍꯥꯟꯕꯗ ꯇ꯭ꯔꯦꯗꯤꯡ ꯁꯤꯁꯇꯦꯝ, S ꯍꯥꯏꯔꯒꯦ, ꯇ꯭ꯔꯦꯗꯤꯡ ꯁꯤꯁꯇꯦꯝ ꯀꯣ꯫ ꯑꯅꯤꯁꯨꯕꯗ ꯔꯤꯁꯛ ꯃꯦꯅꯦꯖꯃꯦꯟ, R ꯍꯥꯏꯔꯒꯦ꯫ ꯑꯗꯨꯒ ꯁꯤꯅ ꯇ꯭ꯔꯦꯗꯤꯡ ꯁꯥꯏꯀꯣꯂꯣꯖꯤ, Pꯗꯤ ꯍꯧꯋꯤꯗꯅ ꯁꯥꯏꯀꯣꯂꯣꯖꯤ ꯍꯥꯏꯁꯦ, TP ꯍꯥꯏꯔꯒ ꯇ꯭ꯔꯦꯗꯤꯡ ꯁꯥꯏꯀꯣꯂꯣꯖꯤ ꯍꯥꯏꯅꯦꯕ꯫ ꯁꯨꯃꯥꯏꯅ ꯃꯈꯣꯡ ꯑꯍꯨꯝ ꯌꯥꯎꯋꯦꯕ꯫ ꯁꯤꯗꯩꯗ ꯃꯈꯣꯡ ꯑꯃ ꯇꯦꯛꯄ ꯃꯇꯝꯗꯅꯦ, ꯅꯪ ꯇꯨꯅꯤ, ꯄꯩꯁꯥ, ꯍꯥꯏꯗꯤ ꯇ꯭ꯔꯦꯗꯤꯡ ꯑꯦꯖ ꯑꯣꯏꯔꯔꯣꯏ꯫ ꯑꯩꯈꯣꯏꯅ ꯄꯩꯁꯥ ꯇꯥꯟꯗꯣꯏꯁꯤ ꯇ꯭ꯔꯦꯗꯤꯡ ꯑꯦꯖꯅꯅꯦꯕ꯫ ꯑꯗꯨꯅ ꯑꯩꯈꯣꯏꯅ ꯁꯤꯗꯩꯗ ꯄ꯭ꯔꯥꯏꯁ ꯑꯦꯛꯁꯟꯒꯤ ꯅꯩꯅꯔꯤ ꯃꯌꯥꯝꯁꯦ, ꯁꯤ ꯀꯩꯅꯣ ꯍꯥꯏ ꯀꯥꯟꯁꯤꯗ, ꯑꯣꯟꯂꯤ ꯇ꯭ꯔꯦꯗꯤꯡ ꯁꯤꯁꯇꯦꯝꯗꯨꯒꯤ ꯃꯥꯒꯤ ꯄꯥꯔꯠ ꯃꯆꯥ ꯑꯃꯅꯦꯕ꯫ ꯑꯗꯨꯅ ꯄ꯭ꯔꯥꯏꯁ ꯑꯦꯛꯁꯟ ꯍꯩꯔꯦꯅ, ꯑꯦꯅꯤ ꯗꯕꯜ ꯕꯇꯝ ꯈꯔ ꯈꯪꯉꯦ, M pattern, ꯑꯗꯨ ꯄꯦꯇꯔꯟ ꯍꯥꯏꯅ ꯈꯔ ꯈꯪꯉꯦꯅ ꯑꯩꯈꯣꯏꯅ ꯌꯥꯔꯅꯤ, ꯑꯩ ꯁꯤꯗꯩꯗꯤ ꯄꯩꯁꯥ ꯇꯥꯟꯕ ꯌꯥꯔꯅꯤ ꯍꯥꯏꯕꯒꯤ ꯋꯥꯈꯜꯗꯨꯃ ꯇꯣꯛꯄꯤꯔꯣ꯫ ꯍꯥꯏꯕꯗꯤ ꯁꯤꯗꯤ ꯌꯥꯝꯅ ꯆꯥꯎꯕ ꯀꯔꯤꯒꯨꯝꯕ ꯄꯣꯠ ꯑꯃꯒꯤ ꯄꯥꯔꯠ ꯃꯆꯥ ꯑꯃꯅꯦꯕ꯫ ꯒ꯭ꯌꯥꯟ ꯇꯥꯔꯦꯀꯣ? ꯁꯤꯗ ꯔꯤꯁꯛ ꯃꯦꯅꯦꯖꯃꯦꯟ, ꯇ꯭ꯔꯦꯗꯤꯡ ꯁꯥꯏꯀꯣꯂꯣꯖꯤ ꯂꯣꯏꯅ ꯗꯔꯀꯥꯔ ꯂꯩ꯫ ꯐꯔꯦ, ꯉꯁꯤꯒꯤꯗꯤ ꯁꯨꯃꯥꯏꯅ ꯗꯕꯜ ꯕꯇꯝꯒꯤ ꯃꯇꯥꯡꯗ ꯑꯩꯅ ꯈꯔ ꯇꯥꯛꯄꯁꯤꯗ ꯀꯔꯤꯒꯨꯝꯕ ꯅꯣꯏꯅ ꯀꯥꯟꯅꯕ ꯈꯔ ꯐꯪ ꯇꯥꯔꯒꯗꯤ ꯀꯃꯦꯟꯗ ꯄꯤꯕꯤꯔꯝꯃꯨ, ꯑꯗꯨꯒ ꯑꯇꯣꯞꯄ ꯄ꯭ꯔꯥꯏꯁ ꯑꯦꯛꯁꯟꯒꯤ ꯍꯥꯏꯇꯥꯔꯦ, ꯍꯦꯗ ꯑꯦꯟ ꯁꯣꯜꯗꯔ ꯀꯔꯤꯅꯣ ꯑꯃ ꯑꯩ ꯃꯊꯪ ꯚꯤꯗꯤꯑꯣꯗ ꯄꯨꯔꯛꯑꯒꯦ꯫